ꯍꯥꯏ, ꯒꯨꯗ ꯃꯣꯔꯅꯤꯡ, ꯃꯉꯥꯡ ꯄꯨꯟꯁꯤꯕ꯫ ꯉꯁꯤꯁꯨ ꯑꯃꯨꯛ ꯇꯔꯥꯝꯅ ꯑꯣꯛꯆꯔꯤ꯫ ꯑꯗꯣ ꯉꯁꯤꯗꯤ ꯍꯦꯛ ꯍꯧꯒꯠꯂꯛꯄꯒ ꯑꯗꯨꯝ ꯕ꯭ꯔꯁ ꯂꯣꯏ ꯇꯧꯊꯣꯛꯏꯉꯩꯗꯣ ꯑꯗꯨꯗ ꯑꯗꯨꯝ ꯏꯔꯨ ꯑꯗꯨꯝ ꯂꯨꯖꯊꯣꯛꯈ꯭ꯔꯦꯕ꯫ ꯀꯩꯒꯤꯅꯣꯗ ꯆꯥꯛꯇꯣ ꯑꯩꯅꯕꯨ ꯊꯣꯡꯉꯁꯨ, ꯑꯩꯈꯣꯏ ꯃꯥꯅꯕꯨ ꯊꯣꯡꯉꯁꯨ ꯏꯌꯥ ꯌꯥꯔꯅꯤꯗꯅ ꯑꯗꯨꯗꯗꯤ꯫ ꯑꯗꯣ ꯑꯩꯁꯦ ꯑꯌꯨꯛꯀꯤ ꯆꯥ ꯑꯃ ꯊꯛꯈꯤꯒꯦ꯫ ꯑꯩꯈꯣꯏ ꯆꯥꯅ ꯑꯥꯗ ꯆꯥ ꯄꯨꯊꯣꯛꯈ꯭ꯔꯦꯕꯀꯣ꯫ ꯑꯗꯣ ꯅꯪ ꯆꯥꯗꯤ ꯄꯤꯔꯝꯃꯕꯣ ꯑꯩꯈꯣꯏ ꯆꯥꯅ? ꯅꯪꯗꯤ ꯕꯤꯁꯀꯨꯠ ꯑꯅꯤꯅꯤꯅꯦ꯫ ꯑꯩ ꯉꯔꯥꯡ ꯅꯃꯥꯗꯒꯤ ꯂꯩꯔꯛꯄꯅꯤ꯫ 50-50ꯁꯦ ꯍꯥꯎꯇꯕꯅꯤ, 50-50꯫ ꯑꯍꯥꯎꯕ ꯑꯝꯇ ꯌꯥꯎꯗꯦ꯫ ꯏꯃꯥ, ꯀꯕꯣꯛ ꯗꯨꯛꯀ ꯊꯥꯗ꯫ ꯑꯩ ꯆꯥ ꯑꯗꯨ ꯂꯩꯕ꯭ꯔꯣ? ꯌꯦꯟ ꯊꯣꯡꯉꯝꯕꯒꯤ ꯑꯩꯈꯣꯏ ꯆꯦ ꯂꯥꯛꯄꯒꯤ꯫ ꯑꯗꯩ ꯑꯩ ꯅꯪ ꯌꯦꯟ ꯊꯣꯡꯅꯕ ꯄꯩꯁꯥ ꯂꯩꯔꯕꯣ ꯑꯩꯈꯣꯏ ꯆꯦ ꯀꯩꯅꯣ ꯍꯥꯏꯁꯦ? ꯂꯥꯛꯄꯒꯤ ꯀꯥꯏꯗꯅꯣ? ꯈꯪꯕ꯭ꯔꯥ? ꯑꯗꯨꯒꯅꯦ꯫ ꯀꯥꯏꯗꯅꯣ? ꯅꯆꯦ ꯂꯥꯛꯀꯅꯤ ꯍꯥꯏꯕꯒꯤ ꯄꯥꯎ꯫ ꯀꯗꯥꯏꯗꯅꯣꯕꯗꯣ? ꯑꯩꯈꯣꯏꯗꯅꯤ ꯀꯩꯅꯣ꯫ ꯑꯩꯈꯣꯏꯗ ꯂꯥꯛꯀꯅꯤ ꯍꯥꯏꯔꯣ? ꯂꯥꯛꯇꯗꯤ ꯀꯩꯅꯣ, ꯃꯄꯥꯝꯗ ꯂꯥꯛꯇꯗꯤ ꯀꯗꯥꯏ ꯂꯥꯛꯀꯅꯤ? ꯑꯗꯨꯒꯅꯦ ꯃꯥ ꯍꯥꯏꯅꯦ, "ꯑꯩ ꯌꯦꯟ ꯊꯣꯡꯅꯕ ꯄꯩꯁꯥꯗꯤ ꯂꯩꯔꯕ ꯕꯕꯥ?" ꯍꯥꯏꯌꯦꯕꯀꯣ꯫ ꯑꯗꯨꯅꯦ ꯈꯪꯕ꯭ꯔꯥ, "ꯌꯦꯟ ꯅꯆꯦꯅ ꯃꯥꯏ ꯂꯩꯖꯔꯛꯁꯅꯤ꯫" ꯑꯗꯩꯗꯤ ꯅꯪ ꯑꯗꯨꯗꯤ ꯌꯦꯟ ꯊꯣꯡꯕ ꯈꯔ ꯆꯥꯕ ꯉꯥ ꯗꯣꯂꯔ ꯂꯩꯔꯛꯎꯔꯥ ꯀꯩꯅꯣ ꯂꯩꯔꯛꯑꯣ ꯍꯥꯏꯅꯣ? ꯌꯥꯗ ꯌꯥꯏ, ꯑꯍꯥꯎꯕ ꯍꯥꯎꯕ ꯑꯣꯏꯔꯗꯤ ꯌꯥꯏ꯫ ꯑꯣ, ꯃꯥ ꯌꯦꯟ ꯌꯥꯝ ꯀꯟꯅ ꯆꯥꯅꯤꯡꯉꯤ ꯑꯗꯨꯗꯤ꯫ ꯌꯦꯟ ꯅꯠꯇ꯭ꯔꯒ ꯉꯥ ꯑꯣꯏꯔꯁꯨ ꯌꯥꯏ ꯍꯥꯏꯕ꯫ ꯑꯗ ꯑꯩꯈꯣꯏ ꯆꯦ ꯉꯥ ꯑꯃ ꯂꯩꯔꯛꯑꯒꯦ꯫ ꯑꯗꯨꯅꯦ ꯃꯥ ꯆꯥꯛ ꯏꯆꯥ ꯆꯥꯗ꯭ꯔꯤꯁꯦ꯫ ꯉꯥ ꯑꯃ ꯂꯩꯔꯛꯑꯒꯦ꯫ ꯃꯥ ꯍꯥꯏꯅꯦ, "ꯑꯩꯅ ꯀꯔꯤꯒꯤꯅꯣ ꯕꯕꯥ ꯅꯪꯅ ꯆꯥꯛ ꯌꯥꯝ ꯆꯥꯅꯤꯡꯗ꯭ꯔꯤꯁꯤꯕꯣ?" ꯍꯥꯏꯕ꯫ "ꯁꯧꯒ꯭ꯔꯤ ꯊꯣꯡꯕꯗꯣ ꯍꯥꯎꯇꯦ꯫ ꯑꯗꯨꯒ ꯉꯁꯥꯏ ꯑꯌꯨꯛꯀꯤ ꯍꯤꯟꯖꯥꯡ ꯉꯥꯒ, ꯉꯥ ꯀꯧꯇꯥꯒ ꯍꯋꯥꯏꯒ ꯊꯣꯡꯕꯗꯤ ꯍꯥꯎꯏ꯫" ꯑꯗꯨꯗꯤ ꯑꯩꯅ ꯊꯣꯡꯕꯤꯔꯒ, "ꯅꯪ ꯊꯣꯡꯕꯗꯣ ꯍꯥꯎꯇꯦ" ꯈꯪꯕ꯭ꯔꯥ? ꯑꯗꯨꯒꯤꯅꯦ꯫ ꯅꯠꯇꯦꯍꯦ, ꯁꯧꯒ꯭ꯔꯤ ꯊꯣꯡꯕ ꯆꯥꯅꯤꯡꯗꯦ꯫ ꯅꯠꯇꯦ, ꯁꯧꯒ꯭ꯔꯤ ꯊꯣꯡꯕꯗꯣ ꯑꯩꯈꯣꯏ ꯃꯥꯅ ꯊꯣꯡꯕꯁꯦ ꯔꯣꯁ ꯑꯃ ꯏꯔꯩ ꯂꯩꯇꯦꯕ꯫ ꯑꯩ ꯊꯣꯡꯒꯦꯕ ꯉꯁꯤ꯫ ꯍꯤꯟꯖꯥꯡ, ꯑꯩ ꯉꯁꯤ ꯊꯣꯡꯕꯤꯒꯦꯕ꯫ ꯑꯩ ꯉꯁꯤ ꯊꯣꯡꯕꯤꯒꯦꯕ ꯁꯧꯒ꯭ꯔꯤꯁꯦ꯫ ꯏꯁ, ꯑꯍꯩꯕ ꯍꯥꯏꯔꯛꯀꯅꯨꯅꯦ꯫ ꯑꯩꯅ ꯍꯥꯎ ꯍꯥꯎꯅ ꯑꯗꯨꯝ ꯄꯤꯖꯩ ꯅꯠꯇ꯭ꯔꯥ? ꯑꯩꯅ ꯊꯣꯡꯕꯁꯦ ꯑꯩꯈꯣꯏ ꯃꯥꯅ ꯁꯨꯛꯊꯥ ꯊꯥꯒꯠꯅꯤꯡꯗꯦꯕ, ꯈꯪꯕ꯭ꯔꯥ? ꯉꯥ ꯀꯧꯇꯥ ꯊꯣꯡꯕꯗꯨꯗꯤ ꯏꯕꯨꯡꯉꯣ꯫ ꯁꯨꯛꯊꯥ ꯊꯥꯒꯠꯅꯤꯡꯗꯦꯕ ꯅꯪꯅ꯫ ꯉꯔꯥꯡꯒꯤ ꯉꯥ ꯀꯧꯇꯥ ꯊꯣꯡꯕꯗꯣ ꯏꯃꯥꯅ ꯄꯣꯛꯄꯗ ꯆꯥꯗ꯭ꯔꯤ ꯈꯪꯗꯦ꯫ ꯏꯁ꯫ ꯈꯪꯖꯗ꯭ꯔꯦ ꯑꯩꯈꯣꯏ꯫ ꯏꯁ, ꯏꯃꯥ ꯄꯣꯛꯄꯗ ꯆꯥꯗ꯭ꯔꯤ꯫ ꯑꯗꯣ ꯍꯥꯎꯗꯤ ꯍꯥꯎꯔꯝꯒꯅꯤꯅꯦ꯫ ꯑꯁ, ꯑꯩ ꯃꯤꯅꯨ ꯅꯪꯒꯤ ꯆꯥꯒ ꯊꯤꯠꯀꯦ ꯉꯥꯛꯇ ꯉꯥꯏ꯫ ꯈꯪꯉꯣꯏ ꯅꯪꯗꯤ꯫ ꯑꯩꯅ ꯇꯧꯕ ꯊꯕꯛꯁꯦ ꯑꯩꯈꯣꯏ ꯃꯥꯅ ꯁꯨꯛꯆꯤꯡ ꯁꯤꯡꯊꯥꯅꯗꯦꯕ, ꯈꯪꯉꯕ꯭ꯔꯥ? ꯑꯗꯨꯃꯥꯏꯅꯅꯦ꯫ ꯁꯤꯡꯊꯥꯅꯗꯦ꯫ ꯃꯥꯏꯔꯦꯟ ꯊꯣꯡꯉꯦ꯫ ꯑꯩꯒꯤꯅ ꯁꯤꯗ ꯁꯧꯒ꯭ꯔꯤ ꯊꯣꯡꯗꯣꯏꯕ꯫ ꯑꯩꯈꯣꯏ ꯕꯥꯒ ꯑꯩꯒ꯫ ꯌꯥꯝꯅ ꯑꯍꯥꯎꯕ ꯃꯥꯏꯔꯦꯟ꯫ ꯃꯥꯏꯔꯦꯟ ꯑꯩꯈꯣꯏ ꯃꯥ ꯊꯣꯡꯁꯤꯗ ꯃꯥꯏꯔꯦꯟ ꯊꯣꯡ, ꯑꯍꯥꯎꯕ ꯃꯥꯏꯔꯦꯟꯅꯦ꯫ ꯃꯍꯤ ꯍꯥꯞꯆꯤꯟꯈꯤꯗꯧꯔꯦ꯫ ꯑꯩꯈꯣꯏ ꯃꯥꯒ ꯑꯩꯒ ꯊꯣꯡꯃꯤꯟꯅꯔꯤꯅꯦ꯫ ꯑꯩꯅ ꯊꯣꯡꯕ꯫ ꯑꯌꯨꯛꯀꯤ ꯆꯥꯛꯁꯤꯃꯗꯤ꯫ ꯅꯨꯡꯗꯥꯡꯒꯤꯁꯨ ꯑꯗꯨꯝ ꯊꯣꯡꯃꯤꯟꯅꯕꯗꯤ ꯌꯥꯎꯋꯦ, ꯑꯗꯣ ꯑꯌꯥꯝꯕꯗ ꯑꯩꯈꯣꯏ ꯃꯥꯅ ꯊꯣꯡꯉꯦ꯫ ꯑꯩꯅꯁꯨ ꯑꯗꯨꯝ ꯊꯣꯡꯉꯦ꯫ ꯁꯧꯒ꯭ꯔꯤ ꯊꯣꯡꯕꯗꯅꯦ ꯁꯨꯃꯥꯏꯅ ꯇꯧꯔ ꯊꯣꯡꯉꯦ꯫ ꯁꯨꯃꯥꯏꯅ ꯁꯤ ꯍꯥꯟꯅ ꯐꯖꯅ ꯅꯣꯏꯊꯟꯕꯤꯔꯅꯤ, ꯅꯣꯏꯊꯣꯛꯑꯅꯤꯗꯅ꯫ ꯅꯄꯥꯛꯄꯤꯅꯦ, ꯇꯤꯜꯍꯧꯅꯦ, ꯑꯩꯈꯣꯏꯅ ꯍꯥꯞꯀꯗꯕ ꯃꯆꯜꯈꯩꯗꯣ꯫ ꯑꯗꯨꯒ ꯁꯤꯒꯤ ꯉꯥꯔꯤꯅꯦ, ꯑꯗꯨꯒ ꯃꯣꯔꯣꯛ ꯑꯇꯦꯛꯄ ꯈꯔ, ꯑꯗꯨꯒ ꯅꯄꯥꯛꯄꯤ ꯈꯔ ꯑꯗꯨꯝ ꯁꯨꯃꯥꯏꯅ ꯍꯥꯟꯅ ꯇꯤꯡꯉ ꯊꯝꯃꯕ, ꯃꯣꯔꯣꯛꯀ ꯇꯧꯔꯒ꯫ ꯃꯦꯠꯂꯁꯨ ꯌꯥꯏ, ꯇꯤꯡꯉꯁꯨ ꯌꯥꯏꯀꯣ꯫ ꯁꯨꯃꯥꯏꯅ ꯇꯤꯡꯉ ꯊꯝꯃꯒ ꯁꯤꯅ ꯍꯣꯔꯦꯟ ꯃꯍꯤ ꯍꯥꯞꯅꯕꯅꯦꯕ꯫ ꯑꯗꯨꯒ ꯁꯤꯒꯤꯁꯤꯅ ꯁꯧꯒ꯭ꯔꯤ ꯃꯦꯔꯤꯅꯦꯠ ꯇꯧꯕ ꯍꯥꯏꯇꯥꯔꯦ꯫ ꯐꯖꯅ ꯅꯣꯏꯊꯣꯛꯑꯒ ꯐꯖꯅ ꯇꯧꯕꯗꯣ, ꯑꯗꯨꯃꯥꯏꯅ ꯇꯧ ꯇꯥꯔꯗꯤ ꯁꯧꯒ꯭ꯔꯤ ꯊꯣꯡꯕꯗ ꯌꯥꯝ ꯍꯥꯎꯕꯅꯦ꯫ ꯁꯤꯒꯤ ꯇꯦꯁꯁꯦ ꯌꯥꯝ ꯑꯍꯥꯎꯕ ꯇꯦꯁꯅꯦ꯫ ꯌꯦꯡꯕꯤꯌꯣ ꯃꯌꯥꯝꯁꯨ꯫ ꯏꯟꯖꯥꯡꯁꯨ ꯊꯤꯈ꯭ꯔꯦ꯫ ꯆꯥꯛ ꯊꯤꯗꯣꯏ ꯇꯧꯔꯤꯗꯣ꯫ ꯆꯥꯈ꯭ꯔꯦ ꯑꯩꯈꯣꯏ ꯕꯥꯁꯨ꯫ ꯆꯥꯛ ꯆꯥꯊꯣꯛꯑꯗꯤ ꯐꯠ ꯂꯥꯎ ꯆꯥꯊꯣꯛꯑ ꯂꯣꯏꯔꯦ꯫ ꯍꯥ? ꯃꯥꯏꯔꯦꯟ ꯊꯣꯡꯕꯅꯦ꯫ ꯑꯩꯈꯣꯏꯒꯤꯁꯨ ꯑꯩꯅ ꯊꯤ ꯂꯣꯏꯔꯗꯥꯏꯅꯦ ꯃꯥ? ꯈꯤꯇꯪ ꯍꯥꯞꯄꯤꯔꯦ꯫ ꯆꯥꯊꯣꯛꯑꯗꯣꯏ ꯅꯠꯇ꯭ꯔꯣ? ꯑꯩꯒꯤ ꯆꯥꯛ, ꯑꯩꯈꯣꯏ ꯃꯃꯥꯒ ꯑꯩꯈꯣꯏ ꯆꯥꯒ ꯑꯩꯈꯣꯏꯒꯤ꯫ ꯍꯥ? ꯍꯩꯅꯧꯔꯥ? ꯆꯥꯛ ꯆꯥꯗ꯭ꯔꯤꯕꯣ ꯃꯥꯅ? ꯑꯩꯈꯣꯏ ꯆꯥꯛ ꯈꯛꯇ ꯉꯥꯏꯔꯕ? ꯍꯩꯅꯧ ꯄꯠꯂꯤꯔꯕ? ꯍꯥꯎꯕ꯭ꯔꯕ? ꯃꯨꯟꯕ ꯍꯦꯟꯃꯟꯈꯤꯗꯅ꯫ ꯏꯁ, ꯀꯩꯅꯣ? ꯇꯜꯂꯦ, ꯑꯩ ꯆꯥꯅꯤꯡꯗꯦ ꯑꯗꯨ꯫ ꯆꯥꯏꯖꯣ, ꯑꯥꯗ ꯍꯩꯅꯧ ꯆꯥꯏꯖꯣ, ꯗꯣꯂꯔ꯫ ꯆꯪꯗꯦ꯫ ꯗꯣꯂꯔ ꯆꯥꯛ, ꯍꯩꯅꯧ ꯆꯥꯏꯖꯣ꯫ ꯆꯥꯛ ꯆꯥꯕ ꯑꯌꯨꯛꯀꯤ ꯑꯗꯣ ꯗꯨꯀꯥꯟꯗ ꯊꯣꯛꯂꯛꯏꯅꯦ ꯁꯨꯝ꯫ ꯊꯣꯛꯂꯛꯄꯗꯤ ꯐꯝꯕꯩ ꯅꯠꯇꯕꯀꯣ꯫ ꯐꯦꯟ, ꯑꯁꯤꯒꯤ ꯐꯦꯟꯁꯦ ꯌꯥꯝ ꯀꯜꯂꯦꯕ ꯑꯩꯅ ꯍꯥꯏꯕꯗꯣ꯫ ꯑꯗꯨꯒꯤ ꯑꯁꯤꯒꯤ ꯐꯦꯟ ꯃꯈꯥꯁꯤꯗ ꯉꯥꯏꯍꯥꯛꯇꯪ ꯂꯩꯇ꯭ꯔꯒꯗꯤ ꯅꯨꯡꯉꯥꯏꯔꯣꯏꯅ꯫ ꯃꯈꯣꯟꯗꯤ ꯌꯥꯝꯅ ꯍꯧꯕ, ꯊꯥꯏꯅꯩ ꯐꯦꯟꯅꯤꯅ꯫ ꯀꯟꯗꯤ ꯌꯥꯝ ꯀꯟꯕ꯫ ꯑꯩꯈꯣꯏꯗꯩ ꯍꯜꯂꯤ ꯅꯠꯇ꯭ꯔꯥ ꯃꯥꯁꯤ ꯐꯦꯟꯁꯦ? ꯀꯥꯏꯗꯩꯅꯣꯗ ꯅꯣꯏꯒꯤꯗꯤ꯫ ꯑꯩꯈꯣꯏ ꯄꯣꯛꯇ꯭ꯔꯤꯉꯩꯗ ꯂꯩꯔꯝꯕ ꯐꯦꯟ ꯅꯠꯇ꯭ꯔꯥ? ꯃꯑꯣꯡ ꯃꯑꯣꯡ꯫ ꯑꯩꯈꯣꯏ ꯃꯥ ꯑꯩꯅ ꯊꯣꯡꯕ ꯁꯧꯒ꯭ꯔꯤꯗꯣ ꯌꯥꯇꯣꯟ ꯇꯪꯒꯤ ꯌꯥꯝ ꯆꯥꯎꯈꯠꯇꯕ ꯅꯨꯄꯤꯅꯦꯕ꯫ ꯆꯥꯒꯦ ꯇꯧꯔ ꯆꯥꯍꯧꯗ꯭ꯔꯦ꯫ ꯃꯆꯥꯅ ꯊꯣꯡꯕ ꯍꯤꯟꯖꯥꯡꯗꯨꯕꯨ ꯆꯥꯗ꯭ꯔꯤꯗꯣ ꯀꯔꯤꯒꯤꯅꯣ ꯍꯥꯏꯕ? ꯆꯥꯒꯦ ꯑꯗꯥꯝ ꯇꯧꯔꯒ ꯍꯥꯎꯕꯗꯨꯕꯨ꯫ ꯁꯧꯒ꯭ꯔꯤ ꯊꯣꯡꯕ ꯑꯃ ꯂꯩꯕ꯫ ꯆꯥꯒꯦ ꯇꯧꯔꯒ ꯆꯥꯗꯦ꯫ ꯑꯗꯨꯗ ꯆꯥꯍꯧꯗ꯭ꯔꯦ ꯍꯥꯏꯕꯅꯤ꯫ ꯈꯪꯗꯦꯗ ꯇꯧꯔꯤꯕꯁꯦ꯫ ꯋꯥꯔꯦ, ꯂꯣꯛꯗꯥꯎꯟ ꯂꯩꯕꯒ ꯀꯩꯅꯣ ꯇꯧꯕꯒ ꯑꯁ ꯄꯨꯛꯁꯤꯁꯨ ꯐꯖꯅ ꯀꯪꯈꯠꯂꯦ ꯑꯗꯨ꯫ ꯄꯨꯛꯁꯨ ꯀꯪꯊꯩ, ꯋꯥꯛꯀꯤꯡꯁꯨ ꯆꯠ ꯐꯪꯗ꯭ꯔꯦ꯫ ꯑꯦꯛꯁꯔꯁꯥꯏꯁꯁꯨ ꯈꯔ ꯈꯔ ꯑꯗꯨꯝ ꯇꯧꯖꯔꯝꯕꯅꯦ꯫ ꯑꯗꯨ ꯌꯨꯝꯗꯕꯨꯗꯤ ꯈꯔ ꯈꯔ ꯑꯗꯨꯝ ꯇꯧꯖꯕꯀꯣ꯫ ꯑꯗꯨꯕꯨ ꯑꯗꯨꯁꯨ ꯐꯪꯗ꯭ꯔꯃꯤꯅ ꯋꯥꯔꯦ꯫ ꯑꯗꯨꯅ ꯉꯥꯛꯇꯪ ꯄꯣꯊꯥꯈꯤꯒꯦ꯫ ꯑꯗꯨꯒ ꯉꯥꯏꯍꯥꯛ ꯂꯩꯔꯒ ꯑꯃꯨꯛ ꯍꯥꯏꯔꯛꯑꯒꯦ꯫ ꯑꯗꯣ ꯑꯩꯒ ꯏꯃꯥꯟꯅꯕ ꯁꯨꯁꯤꯜꯗꯣ, ꯑꯗꯨꯒ ꯑꯩꯈꯣꯏ ꯁꯤ ꯃꯥꯛꯁꯀꯤ ꯃꯣꯏꯒꯤ ꯃꯦꯗꯥꯝꯅ ꯇꯧꯕ ꯐꯦꯛꯇꯔꯤ ꯍꯥꯏꯇꯥꯔꯦ꯫ ꯑꯗꯨ ꯃꯦꯆꯤꯟ ꯂꯥꯛꯇꯤ ꯂꯥꯛꯑꯦ, ꯌꯧꯗꯤ ꯌꯧꯔꯛꯑꯦ꯫ ꯁ꯭ꯇꯥꯔꯠꯇꯤ ꯇꯧꯗ꯭ꯔꯤ, ꯔꯟ ꯇꯧꯗ꯭ꯔꯤꯕ ꯃꯥꯛꯁꯀꯤ꯫ ꯑꯩ ꯎꯠꯂꯛꯀꯦ꯫ ꯃꯦꯆꯤꯟ ꯅꯠꯇ꯭ꯔ ꯃꯥꯛꯁ ꯀꯩꯅꯣ ꯇꯧꯕꯒꯤ? ꯃꯥꯛꯁ ꯁꯥꯟꯅꯕ ꯃꯦꯆꯤꯟ꯫ ꯁꯤꯅ ꯀꯩꯅꯣ? ꯁꯤꯅ ꯁꯤꯗꯒꯤ ꯌꯦꯅꯥꯀꯗ ꯐꯨꯍꯜꯂꯅꯦꯕ꯫ ꯑꯣ, ꯀꯩꯅꯣꯒꯤ ꯀꯔꯤ, ꯁꯤꯗꯩ ꯆꯠꯄꯅꯦꯕ꯫ ꯀꯔꯤ, ꯀꯔꯤ? ꯁꯤꯒꯤꯁꯤꯅ ꯀꯩꯅꯣꯒꯤ ꯅꯠꯇ꯭ꯔꯣ? ꯁꯤꯁꯨ ꯃꯥꯛꯁꯀꯤꯔꯣ? ꯃꯥꯛꯁꯀꯤ ꯐꯤꯗꯣ꯫ ꯃꯥꯛꯁꯀꯤ ꯐꯤ ꯀꯩꯅꯣ ꯇꯧꯕꯒꯤ ꯁꯤꯅ? ꯁꯤꯗꯤ ꯑꯩꯈꯣꯏ ꯃꯣꯏ ꯍꯥꯟꯅ ꯁꯦꯠ ꯑꯞ ꯇꯧꯔꯛꯄꯅꯦ, ꯑꯩꯈꯣꯏ ꯁꯤꯜꯂꯛꯀꯅꯦꯕ ꯁꯤꯗꯤ꯫ ꯑꯃꯟꯕꯅꯦ ꯁꯤꯗꯤ꯫ ꯑꯗꯣ ꯁꯤꯗ ꯃꯥꯛꯁ ꯑꯣꯜꯂꯦ ꯑꯗꯣ꯫ ꯁꯤ ꯆꯞꯄꯦ, ꯂꯥꯛꯑꯦ, ꯃꯥꯛꯁ ꯑꯣꯜꯂꯦ꯫ ꯃꯥꯛꯁꯀꯤ ꯀꯩꯅꯣꯗꯣ ꯁꯤ ꯂꯩꯔꯦ꯫ ꯁꯤꯗꯒꯤ ꯐꯤ ꯇꯧꯔꯒ ꯁꯤꯗꯒꯤ ꯊꯣꯛꯂꯛꯇꯣꯏꯅꯦꯕ꯫ ꯁꯤꯅ ꯁꯥꯅꯕ꯫ ꯑꯗꯣ ꯁꯤꯅ ꯇꯥꯔꯛꯄꯅꯦ꯫ ꯁꯤꯗ ꯑꯗꯨꯝ ꯂꯥꯛꯇꯣꯏ ꯑꯣꯏꯔꯝꯒꯅꯤꯅꯦ꯫ ꯁꯤꯒꯤꯁꯤꯗ꯫ ꯏꯟꯁꯇꯣꯂꯦꯁꯟ ꯌꯥꯝ ꯀꯟꯅ ꯇꯧꯔꯤ, ꯂꯣꯏꯗꯤ ꯂꯣꯏꯔꯦ꯫ ꯍꯧꯖꯤꯛꯇ ꯍꯜꯂꯛꯇ ꯉꯥꯏꯔꯤꯕꯀꯣ꯫ ꯃꯥꯒꯤ ꯑꯩꯈꯣꯏꯒꯤ ꯃꯦꯆꯤꯟ ꯑꯩꯅ ꯉꯁꯥꯏ ꯎꯠꯄꯗꯣ, ꯑꯗꯨꯒꯤ ꯆꯠꯂꯨꯕꯅꯦꯕꯀꯣ꯫ ꯑꯗꯣ ꯑꯗꯨꯒꯤ ꯄ꯭ꯔꯣꯁꯦꯁꯇꯨꯁꯨ ꯌꯥꯝ ꯑꯊꯨꯕꯤꯗ ꯍꯧꯗꯤ ꯍꯧꯔꯅꯤ꯫ ꯑꯩꯈꯣꯏ ꯃꯥ ꯁꯤꯗ ꯆꯥꯛ ꯊꯣꯡ ꯂꯩꯔꯝꯃꯦ꯫ ꯀꯩ ꯏꯟꯖꯥꯡ ꯊꯣꯡꯒꯦ, ꯃꯥ? ꯍꯋꯥꯏ꯫ ꯍꯋꯥꯏ? ꯄꯥꯐꯣꯔ ꯇꯥꯎꯗꯣꯏꯔꯣ? ꯇꯥꯎꯗꯣꯏ꯫ ꯑꯩꯈꯣꯏ ꯃꯥ ꯍꯋꯥꯏ ꯊꯣꯡꯗ ꯂꯩꯔꯝꯃꯦ, ꯄꯥꯐꯣꯔ ꯑꯃꯒ ꯇꯥꯎꯗꯣꯔꯦ꯫ ꯆꯥꯛ ꯂꯣꯏꯔꯕꯣ? ꯃꯥꯁꯦ ꯆꯥꯛ ꯊꯤ ꯂꯩꯔꯝꯃꯦ꯫ ꯊꯤꯔꯣ, ꯊꯤꯔꯣ꯫ ꯑꯩꯗꯤ ꯃꯥꯏꯔꯦꯟ ꯍꯥꯞꯄꯨꯅꯨꯀꯣ, ꯃꯥ꯫ ꯑꯧ꯫ ꯃꯦꯁꯦꯖ ꯊꯥꯔꯛꯄ꯭ꯔꯕ? ꯀꯩꯅꯣ? ꯍꯤꯗꯥꯛ ꯀꯥꯞꯄꯒꯤ ꯃꯦꯁꯦꯖ ꯊꯥꯔꯛꯀꯗꯕꯅꯦꯌꯦ ꯑꯩꯈꯣꯏ꯫ ꯊꯥꯔꯛꯑꯦ, ꯊꯥꯔꯛꯑꯦ, ꯊꯥꯔꯛꯑꯦ꯫ ꯊꯥꯔꯛꯑꯦ? ꯑꯗꯨꯗꯤ ꯌꯥꯔꯦꯅꯦ꯫ ꯀꯥꯞꯄꯒꯦ꯫ ꯃꯦꯁꯦꯖ ꯍꯥꯏꯁꯦ ꯈꯪꯗꯦꯍꯦ꯫ ꯑꯗꯨꯗꯤ ꯑꯩꯈꯣꯏ ꯆꯥꯗ ꯍꯪꯉꯣ, ꯑꯩꯉꯣꯟꯗ ꯅꯠꯇꯦ꯫ ꯑꯩꯈꯣꯏ ꯆꯥꯒꯤꯗ ꯂꯤꯡ ꯇꯧꯕꯤꯌꯨ꯫ ꯑꯩꯈꯣꯏꯒꯤ ꯍꯋꯥꯏ ꯊꯣꯡꯕ ꯇꯨ, ꯍꯋꯥꯏ ꯊꯣꯡꯕ ꯑꯗ ꯑꯩꯈꯣꯏ ꯃꯥ ꯍꯤꯗꯥꯛ ꯑꯝꯇ ꯊꯤꯔꯤꯌꯦ꯫ ꯄꯥꯐꯣꯔꯒ, ꯄꯥꯐꯣꯔ ꯑꯦꯟ ꯍꯋꯥꯏ ꯊꯣꯡꯕ꯫ ꯕꯥ, ꯆꯥꯛ ꯆꯥꯔꯁꯦ ꯕꯥ꯫ ꯕꯥ, ꯆꯥꯛ ꯆꯥꯔꯁꯦ, ꯍꯤꯗꯥꯛ ꯀꯥꯞꯄ, ꯍꯤꯗꯥꯛ ꯆꯤꯡꯉꯣ꯫ ꯀꯌꯥ ꯆꯤꯡꯗꯣꯏꯅꯣ, ꯏꯃꯥ? ꯑꯗꯣ ꯑꯩꯁꯦ ꯅꯨꯡꯗꯥꯡꯒꯤ ꯆꯥꯛ ꯆꯥꯊꯣꯛꯅꯕ ꯑꯃ ꯇꯧꯈꯤꯒꯦ꯫ ꯍꯤꯟꯖꯥꯡꯗꯣ ꯍꯋꯥꯏ ꯊꯣꯡꯕꯅꯦ꯫ ꯑꯁ, ꯍꯤꯟꯖꯥꯡꯗꯣ ꯀꯥ ꯀꯥꯝꯃꯤꯁꯦ ꯑꯩꯈꯣꯏ ꯕꯥꯒꯤ ꯍꯤꯗꯥꯛ ꯊꯛꯏꯅꯦ꯫ ꯍꯥ? ꯌꯥꯕꯨ ꯌꯥꯅꯤꯗ, ꯂꯩꯊꯔꯣ꯫ ꯅꯠꯇꯦ, ꯂꯩꯊꯔ ꯊꯝꯃꯣ ꯍꯥꯏꯕ꯫ ꯂꯩꯊꯔꯒ ꯊꯝꯒꯗꯕꯅꯦ꯫ ꯂꯩꯊꯔꯒ ꯊꯝꯒꯗꯕꯅꯦ ꯉꯁꯤꯁꯦ, ꯏꯪꯍꯜꯂꯒ꯫ ꯃꯉꯥꯔꯛ ꯀꯥꯝꯃꯒꯅꯦ, ꯂꯩꯊꯔꯔꯣꯏꯕ ꯁꯤꯗꯤ꯫ ꯑꯣ꯫ ꯀꯩꯅꯣ ꯁꯤ ꯐꯨꯠꯂꯤꯁꯤꯅ? ꯑꯩꯈꯣꯏ ꯕꯥꯒꯤ? ꯕꯕꯥꯒꯤ ꯀꯩꯅꯣꯅꯦ, ꯏꯁꯤꯡ, ꯀꯩꯅꯣ, ꯍꯤꯗꯥꯛ꯫ ꯑꯁ, ꯑꯗꯣ ꯑꯩꯁꯦ ꯉꯁꯤꯒꯤꯗꯤ ꯚꯤꯗꯤꯑꯣꯁꯦ ꯃꯇꯥꯡ ꯁ꯭ꯋꯥꯏꯗ ꯑꯗꯨꯝ ꯂꯣꯏꯁꯤꯟꯖꯔꯒꯦ꯫ ꯑꯩ ꯚꯤꯗꯤꯑꯣꯁꯦ ꯃꯌꯥꯝ ꯅꯨꯡꯉꯥꯏꯇꯥꯔꯗꯤ, ꯅꯨꯡꯉꯥꯏꯕꯤꯇꯥꯔꯗꯤ ꯂꯥꯏꯛ ꯇꯧꯕ ꯀꯥꯎꯕꯤꯒꯅꯣ꯫ ꯀꯩꯅꯣ? ꯗꯥꯏꯂꯤꯁꯤꯁ ꯇꯧꯕꯒꯤꯅꯦ ꯐꯤꯗꯨꯅꯦꯕ ꯐꯨꯠꯂꯤꯁꯦ꯫ ꯑꯗꯨꯒ ꯒ꯭ꯌꯥꯁ ꯑꯁꯦ ꯑꯗꯣ ꯑꯩ ꯚꯤꯗꯤꯑꯣꯁꯦ ꯃꯌꯥꯝ ꯅꯨꯡꯉꯥꯏꯕꯤꯇꯥꯔꯗꯤ ꯂꯥꯏꯛ ꯇꯧꯕ ꯀꯥꯎꯕꯤꯒꯅꯣ, ꯁꯤꯌꯔ ꯇꯧꯕꯤꯔꯝꯃꯣ, ꯑꯗꯨꯒ ꯑꯅꯧꯕ ꯚꯤꯌꯨꯋꯔ ꯑꯣꯏꯇꯥꯔꯗꯤ ꯁꯕꯁꯀ꯭ꯔꯥꯏꯕꯁꯨ ꯇꯧꯁꯟꯕꯤꯔꯝꯃꯣ, ꯑꯗꯨꯒ ꯀꯃꯦꯟꯁꯨ ꯁꯣꯏꯗꯅ ꯄꯤꯁꯟꯕꯤꯔꯝꯃꯣꯀꯣ꯫ ꯑꯗꯨꯅ ꯉꯁꯤꯗꯤ ꯃꯌꯥꯝ ꯁ꯭ꯋꯥꯏꯗ ꯑꯗꯨꯝ ꯂꯣꯏꯁꯤꯟꯖꯔꯒꯦ꯫ ꯉꯁꯤꯗꯤ ꯃꯌꯥꯝ ꯒꯨꯗ ꯅꯥꯏꯠ, ꯕꯥꯏ ꯕꯥꯏ꯫ ꯀꯪꯂꯩꯄꯥꯛꯅ ꯌꯥꯏꯐꯔꯦ ꯃꯌꯥꯝ꯫ Good night. ꯀꯩꯅꯣ ꯇꯧꯔꯕ꯭ꯔꯣ? Good night, bye bye. ꯆꯤꯡꯉꯒꯦ, ꯉꯥꯏꯈꯣ꯫ ꯏꯕꯨꯡꯉꯣ꯫